ꯅ꯭ꯌꯨ ꯆꯦꯛꯀꯣꯟꯗ ꯂꯩꯕ ꯅꯨꯄꯤꯁꯤꯡꯒꯤ ꯃꯥꯔꯀꯦꯠ ꯁꯦꯗ ꯉꯁꯤ ꯆꯤꯐ ꯃꯤꯅꯤꯁꯇꯔ ꯌꯨꯝꯅꯥꯝ ꯈꯦꯝꯆꯥꯟꯅ ꯎꯔꯦꯞ ꯎꯌꯨꯡ ꯇꯝꯈ꯭ꯔꯦ꯫ ꯅꯨꯄꯤꯁꯤꯡꯒꯤ ꯑꯣꯏꯕ ꯑꯈꯟꯅꯕ ꯃꯥꯔꯀꯦꯠ ꯁꯦꯗ ꯎꯔꯦꯞ ꯎꯌꯨꯡ ꯇꯝꯕꯒꯤ ꯊꯧꯔꯝ ꯑꯗꯨꯗ ꯋꯥꯡꯈꯩ ACꯒꯤ MLA Thangjam Arun Kumar ꯑꯃꯗꯤ ꯂꯩꯉꯥꯛꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯊꯧꯔꯝ ꯑꯗꯨ ꯌꯥꯎꯕ ꯂꯥꯛꯄꯗ ꯍꯧꯖꯤꯛ ꯍꯧꯖꯤꯛ ꯆꯠꯊꯔꯤꯕ ꯇꯣꯇꯦꯜ ꯁꯠꯗꯥꯎꯟ ꯑꯁꯤꯒꯤ ꯃꯇꯥꯡꯗ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝ ꯄꯤꯔꯗꯨꯅ ꯆꯤꯐ ꯃꯤꯅꯤꯁꯇꯔ ꯌꯨꯝꯅꯥꯝ ꯈꯦꯝꯆꯥꯟꯅ ꯍꯥꯏ꯫ ꯂꯩꯇꯕꯗꯣ ꯑꯩꯈꯣꯏꯁꯨ ꯊꯃꯣꯏ ꯁꯦꯡꯅ ꯅꯨꯡꯉꯥꯏꯇꯕ ꯂꯣꯏ ꯐꯥꯎꯏ꯫ JAC ꯀꯥꯡꯕꯨꯗꯣ ꯃꯣꯏꯅ ꯇꯥꯜꯂꯤꯕ ꯗꯤꯃꯥꯟ ꯃꯌꯥꯝꯗꯣ ꯑꯩꯈꯣꯏ ꯂꯣꯏ ꯌꯥꯔꯦ꯫ ꯃꯣꯏꯅ ꯁꯨꯡꯇꯥꯟ ꯇꯥꯟꯗꯕ ꯑꯃꯁꯨ ꯑꯩꯈꯣꯏꯅ ꯍꯥꯏꯔꯦ꯫ ꯑꯉꯥꯡ ꯑꯅꯤꯗꯨ ꯀꯥꯏꯅꯈꯤꯕꯒꯤ ꯋꯥꯕꯅꯤꯅ ꯃꯥ ꯑꯃꯨꯛ ꯍꯟꯅ ꯑꯥꯗ ꯊꯕꯛ ꯇꯧꯗꯣꯏ ꯁꯔꯨꯛꯄꯨꯗꯤ ꯑꯗꯨꯒ ꯃꯥꯟꯅꯕ ꯊꯕꯛ ꯑꯃ ꯄꯤꯔꯒꯦ꯫ JACꯒꯤ ꯗꯤꯃꯥꯟ ꯅꯠꯇꯦ꯫ ꯑꯗꯨꯐꯥꯎ ꯍꯥꯞꯄꯦ꯫ ꯑꯗꯨꯐꯥꯎ ꯕꯟ ꯇꯧꯅꯤ ꯂꯩꯔꯒꯗꯤ ꯀꯔꯤꯅꯣ ꯒ꯭ꯌꯥꯟ ꯇꯥꯗꯦ꯫ ꯁꯥꯕ ꯌꯥꯕ ꯁꯥꯈ꯭ꯔꯦ꯫ ꯗꯤꯃꯥꯟ ꯂꯣꯏꯅꯃꯛ ꯍꯥꯏꯔꯦ, ꯀꯩꯅꯣ, ꯁꯤꯐꯥꯏ ꯆꯪꯁꯤꯜꯍꯜꯂꯨ ꯌꯥꯔꯦ, ꯁ꯭ꯇꯦꯠ ꯐꯣꯔꯁ ꯊꯝꯃꯨ ꯌꯥꯔꯦ, ꯃꯣꯏꯅ ꯍꯥꯏꯕꯒꯤ ꯑꯗꯨ ꯌꯥꯔꯦ꯫ ꯃꯣꯏꯁꯨ ꯍꯔꯥꯎ ꯍꯔꯥꯎ ꯆꯠꯈ꯭ꯔꯦ꯫ ꯑꯗꯒꯤ ꯏꯗꯨꯒꯤ ꯅꯨꯄꯥ, ꯑꯉꯥꯡ ꯑꯅꯤꯗꯨꯒꯤ ꯃꯄꯥꯗꯣ ꯂꯥꯛꯃꯤꯟꯅꯩ, ꯐꯝꯃꯤꯟꯅꯔꯦ, ꯐꯖꯅ ꯍꯥꯏꯔꯦ꯫ Then JACꯅ ꯗꯤꯃꯥꯟ ꯁꯨꯡꯇꯧ ꯇꯧꯗꯕ, ꯃꯥꯒꯤ ꯑꯉꯥꯡ ꯑꯅꯤꯗꯨꯒꯤ ꯃꯄꯥꯗꯣ ꯑꯥꯗ ꯆꯠꯈ꯭ꯔꯒꯗꯤ ꯁꯤꯗ ꯀꯩꯅꯣꯒꯤ ꯏꯟꯚꯦꯁꯇꯤꯒꯦꯁꯟꯒꯤ ꯄꯥꯔꯠ ꯁꯤ ꯌꯧꯔꯦ, ꯁꯤ ꯌꯧꯔꯦ, ꯃꯥꯁꯨ ꯈꯪꯖꯅꯕ ꯁꯤꯗ ꯊꯕꯛ ꯇꯧꯅꯕ ꯀꯦꯕꯤꯟꯗ ꯋꯥꯔꯦꯞ ꯂꯧꯔ ꯊꯝꯃꯦ꯫ ꯗꯤꯃꯥꯟ ꯇꯧꯗꯕ ꯄꯤꯔꯦꯕ꯫ ꯑꯗꯨꯗꯗꯤ ꯕꯟ ꯇꯧꯅꯤ ꯁꯨꯝ ꯍꯥꯏꯔꯗꯤ ꯒ꯭ꯌꯥꯟ ꯇꯥꯗꯦ꯫